ꯃꯇꯝꯒꯤ ꯃꯅꯤꯄꯨꯔꯤ ꯋꯥꯔꯤ ꯌꯨꯇ꯭ꯌꯨꯕ ꯆꯦꯅꯦꯜꯅ ꯉꯁꯤꯁꯨ ꯑꯃꯨꯛ ꯄꯨꯗꯨꯅ ꯂꯥꯛꯆꯔꯤ ꯅꯣꯡꯃꯥꯏꯖꯤꯡ ꯈꯨꯗꯤꯡꯒꯤ ꯁꯟꯗꯣꯛꯆꯕ ꯑꯈꯟꯅꯕ ꯋꯥꯔꯤ ꯃꯆꯥ꯫ ꯋꯥꯔꯤ ꯑꯁꯤꯒꯤ ꯃꯃꯤꯡꯅ ꯅꯨꯡꯁꯤ ꯃꯟꯗꯤꯔ꯫ ꯋꯥꯔꯤ ꯑꯁꯤꯕꯨ ꯏꯕꯤꯔꯛꯄꯤ ꯁꯤꯕꯤꯃꯣ꯫ ꯃꯌꯥꯝ ꯂꯧꯕꯤꯔꯁꯤ ꯅꯨꯡꯁꯤ ꯃꯟꯗꯤꯔ꯫ ꯍꯌꯦꯡꯒꯤ ꯑꯆꯧꯕ ꯊꯧꯔꯝ ꯑꯃ ꯂꯩꯕꯅ ꯑꯌꯥꯝꯕ ꯃꯐꯝꯗꯨ ꯁꯦꯝꯖꯤꯟ ꯁꯥꯖꯤꯟ ꯇꯧꯕꯗꯨꯗ ꯑꯉꯥꯡꯁꯤꯡꯗꯣ ꯖꯒꯥ ꯑꯃꯗ ꯄꯨꯂꯞ ꯄꯨꯜꯂꯒ ꯃꯌꯥꯝ ꯍꯧ ꯍꯧꯗꯨꯅ ꯖꯒꯥꯏ ꯆꯣꯡꯕꯤ ꯁꯥꯟꯅꯔꯤ꯫ ꯃꯌꯥꯝ ꯂꯥꯡꯈꯤꯗꯨꯅ ꯇꯧꯔꯤꯕꯗꯨ ꯉꯥꯟꯕ ꯃꯁꯥꯗ ꯏꯆꯪ ꯆꯪꯗꯦ꯫ ꯁꯥꯔꯤꯕ ꯌꯨꯝ ꯑꯗꯨꯒꯤ ꯃꯇꯥꯏ ꯑꯣꯏꯔꯞ ꯃꯌꯥꯝꯅ ꯁꯥꯟꯅꯕꯗꯨ ꯌꯦꯡꯗꯨꯅ ꯋꯥꯈꯜ ꯑꯃꯗ ꯇꯥꯎꯔꯤ꯫ ꯏꯅꯛ ꯅꯛꯅ ꯁꯅꯥꯊꯣꯏꯁꯨ ꯃꯥꯒꯤ ꯅꯥꯛꯇ ꯐꯝꯂꯤ꯫ ꯉꯥꯟꯕꯅ, "ꯁꯅꯥꯊꯣꯏ, ꯍꯌꯦꯡꯗꯤ ꯅꯣꯏꯒꯤ ꯀꯅꯥ ꯂꯥꯛꯀꯅꯤ?" ꯁꯅꯥꯊꯣꯏꯅ ꯑꯃꯨꯛ, "ꯗꯥ ꯉꯥꯟꯕ, ꯑꯩꯒꯤꯗꯤ ꯑꯩꯈꯣꯏ ꯅꯦꯅꯦꯆꯥꯗꯨ ꯈꯛ ꯂꯥꯛꯀꯅꯤ ꯍꯥꯏꯌꯦ꯫ ꯗꯥ ꯉꯥꯟꯕꯩꯗꯤ ꯀꯅꯥ ꯂꯥꯛꯀꯗꯣꯏꯅꯣ?" ꯉꯥꯟꯕꯅ ꯑꯃꯨꯛ, "ꯈꯪꯗꯦꯗ, ꯑꯩꯒꯤꯗꯤ ꯊꯥꯏꯅ ꯂꯥꯛꯈꯤꯕ ꯏꯃꯥꯗꯨ ꯑꯃꯨꯛꯐꯥꯎ ꯎꯒꯦ ꯐꯪꯗ꯭ꯔꯤꯉꯣ꯫" ꯁꯅꯥꯊꯣꯏꯅ, "ꯗꯥ ꯉꯥꯟꯕ, ꯑꯩꯈꯣꯏꯁꯨ ꯏꯃꯥꯒ ꯕꯕꯥꯒꯗꯨ ꯂꯩꯔꯝꯃꯗꯤ ꯌꯥꯝ ꯅꯨꯡꯉꯥꯏꯅꯤꯀꯣ꯫ ꯍꯌꯦꯡ ꯄ꯭ꯔꯣꯒ꯭ꯔꯥꯝ ꯂꯥꯛꯄꯗ ꯃꯈꯣꯏꯅꯤꯒꯤ ꯃꯈꯨꯠꯀ ꯁꯝꯃꯒ ꯂꯥꯛꯇꯣꯏꯅꯤꯀꯣ꯫" ꯁꯅꯥꯊꯣꯏ ꯃꯥꯏꯊꯣꯡꯗꯨ ꯁꯛꯐꯝ ꯈꯪꯍꯟ ꯍꯟꯖꯤꯟꯈꯤ꯫ ꯉꯥꯟꯕꯅ ꯁꯅꯥꯊꯣꯏꯒꯤ ꯋꯥꯈꯜꯗꯨ ꯈꯪꯗꯨꯅ ꯃꯥꯒꯤ ꯑꯋꯥꯕꯗꯨ ꯂꯣꯠꯁꯤꯜꯂꯒ, "ꯑꯁ, ꯂꯥꯛꯑꯣꯁꯦ ꯁꯅꯥꯊꯣꯏ, ꯕꯦꯝꯃꯍꯣꯏ ꯃꯅꯥꯛꯇ ꯆꯪꯉꯒ ꯁꯥꯟꯅꯔꯨꯁꯤ꯫" ꯑꯁꯤ ꯍꯥꯏꯗꯨꯅ ꯁꯅꯥꯊꯣꯏꯕꯨ ꯃꯈꯨꯠ ꯆꯤꯡꯗꯨꯅ ꯃꯌꯥꯝ ꯃꯔꯛꯇ ꯁꯥꯟꯅꯕ ꯆꯪꯈꯤ꯫ ꯑꯣꯐꯤꯁꯇ꯫ "ꯃꯦꯗꯥꯝ, ꯍꯌꯦꯡꯒꯤ ꯄꯣꯠꯆꯩꯁꯤꯡꯗꯣ ꯑꯌꯥꯝꯕꯗꯤ ꯂꯣꯏꯅ ꯁꯨꯅꯕ ꯂꯩꯖꯔꯛꯂꯕꯅꯤ꯫ ꯑꯋꯥꯠ ꯑꯄꯥꯗꯣ ꯍꯥꯏꯐꯦꯠꯇꯪ ꯌꯦꯡꯕꯤꯈꯤꯗ꯭ꯔꯥ?" ꯂꯥꯏꯖꯅ, "ꯌꯥꯔꯅꯤꯗ, ꯑꯩꯁꯨ ꯉꯁꯥꯏꯗꯒꯤ ꯄꯣꯠꯆꯩ ꯋꯥꯏꯕꯒꯤ ꯂꯤꯁꯇꯨ ꯌꯦꯡꯂꯝꯕꯅꯤ꯫ ꯍꯌꯦꯡꯗꯤ ꯊꯧꯔꯝꯁꯦ ꯃꯄꯨꯡ ꯐꯥꯅꯕ ꯅꯈꯣꯏ ꯃꯌꯥꯝꯅ ꯁꯤꯜ ꯂꯥꯡꯒꯗꯕꯅꯤꯀꯣ꯫ ꯃꯤꯁꯨ ꯍꯥꯏꯐꯦꯠ ꯌꯥꯝꯗꯣꯔꯤ ꯇꯧꯔꯤꯁꯦ꯫ ꯑꯉꯥꯡꯁꯤꯡꯗꯤ ꯀꯔꯥꯏ ꯀꯔꯥꯏꯗ ꯂꯩꯍꯧꯔꯤ?" ꯁꯤꯜꯄꯥꯅ, "ꯍꯣꯏ ꯃꯦꯗꯥꯝ, ꯑꯩꯈꯣꯏꯅ ꯑꯉꯝꯕ ꯃꯈꯩ ꯂꯣꯏꯅꯃꯛ ꯍꯣꯠꯅꯖꯒꯦ꯫ ꯑꯉꯥꯡꯁꯤꯡꯗꯣ ꯅꯨꯃꯤꯗꯥꯡ ꯋꯥꯏꯔꯝ ꯑꯣꯏꯔꯛꯄꯒꯤ ꯄ꯭ꯔꯦꯌꯔ ꯍꯣꯜꯗ ꯆꯪꯉꯝꯃꯅꯤ꯫ ꯃꯦꯗꯥꯝꯅ ꯍꯥꯏꯕ ꯃꯈꯣꯏ ꯂꯣꯏꯅꯃꯛꯀꯤ ꯐꯨꯔꯤꯠ ꯈꯣꯡꯒ꯭ꯔꯥꯎꯁꯨ ꯌꯥꯎꯖꯔꯦ꯫ ꯑꯁꯣꯝ ꯁꯣꯐꯥ ꯀꯥꯗ ꯊꯝꯖꯔꯝꯃꯤ꯫" ꯂꯥꯏꯖꯅ, "ꯑꯩꯅ ꯃꯦꯗꯥꯝ ꯀꯧꯅꯨ ꯍꯥꯏꯔꯒ ꯑꯗꯨꯝ ꯀꯧꯗꯣꯔꯕꯣ? ꯑꯩꯁꯦ ꯑꯇꯣꯞꯄꯅꯤ ꯈꯟꯒꯅꯨ꯫ ꯅꯪꯒ ꯍꯦꯛ ꯄꯣꯛꯃꯤꯟꯅꯕ ꯅꯆꯦꯃꯛꯅꯤ ꯈꯜꯂꯣ ꯍꯥꯏꯔꯒ ꯑꯦꯅꯤ ꯄ꯭ꯔꯣꯕ꯭ꯂꯦꯝ ꯀꯩꯁꯨ ꯀꯣꯏꯗꯅ ꯑꯩꯉꯣꯟꯗ ꯍꯥꯏꯒꯗꯕꯅꯤ꯫ ꯋꯥ ꯂꯣꯠꯄꯁꯦ ꯑꯩꯒꯤꯗꯤ ꯈ꯭ꯋꯥꯏꯗꯒꯤ ꯑꯁꯥꯎꯕꯤꯅꯤ꯫ ꯑꯩꯒꯤꯗ ꯂꯩꯕ ꯈꯨꯗꯤꯡꯃꯛ ꯊꯃꯣꯏ ꯁꯦꯡꯅ ꯑꯃꯅ ꯑꯃꯒꯤ ꯃꯇꯦꯡ ꯄꯥꯡꯅꯗꯧꯅꯤ꯫ ꯑꯗꯨꯒ ꯂꯩꯔꯤꯕ ꯄꯨꯝꯅꯃꯛꯁꯨꯅꯦ, ꯑꯄꯣꯛꯄ ꯏꯃꯥꯅꯤ, ꯏꯄꯥꯅꯤ, ꯏꯆꯥꯁꯤꯡꯅꯤ, ꯏꯅꯥꯎꯁꯤꯡꯅꯤ ꯈꯟꯕ ꯉꯝꯒꯗꯧꯕꯅꯤ꯫ ꯐꯔꯦ, ꯑꯗꯨꯗꯤ ꯅꯪ ꯑꯉꯥꯡꯁꯤꯡꯗꯣ ꯍꯣꯔꯦꯟ ꯄ꯭ꯔꯦꯌꯔ ꯍꯣꯜꯗꯒꯤ ꯊꯣꯔꯛꯂꯒ ꯐꯨꯔꯤꯠꯁꯤꯡꯗꯣ ꯑꯃꯃꯝ ꯄꯤꯕꯤꯈꯣ꯫ ꯑꯩ ꯃꯄꯥꯟꯒꯤꯁꯦ ꯑꯝꯇ ꯌꯦꯡꯁꯤꯜꯂꯨꯈꯤꯒꯦ꯫" ꯁꯤꯜꯄꯥ ꯃꯣꯃꯣꯟ ꯅꯣꯛꯂꯒ, "ꯍꯣꯏ ꯏꯆꯦꯃ꯫ ꯏꯆꯦꯃꯅ ꯊꯣꯛꯈꯤꯕꯗꯣ ꯑꯩ ꯃꯤꯠ ꯀꯨꯞꯇꯅ ꯌꯦꯡꯖꯍꯧꯏ꯫ ꯑꯁꯨꯛ ꯆꯪꯈꯣꯟꯅ ꯐꯖꯕꯤ, ꯌꯦꯡꯂꯨ ꯌꯦꯡꯂꯨ ꯈꯨꯗꯤꯡ ꯑꯋꯥꯠꯄ ꯑꯃ ꯍꯦꯛꯇ ꯎꯗꯦꯗ꯫ ꯑꯁꯨꯛ ꯅꯍꯥ ꯑꯣꯏꯅ ꯃꯥꯒꯤ ꯋꯥꯉꯥꯡ, ꯁꯥꯖꯠ ꯂꯤꯆꯠ, ꯃꯤꯄꯨꯝ ꯈꯨꯗꯤꯡꯃꯛꯄꯨ ꯃꯆꯥꯅꯤ, ꯃꯅꯥꯎꯅꯤ, ꯃꯆꯦꯅꯤ ꯈꯟꯕ ꯉꯝꯕ, ꯄꯨꯝꯅꯃꯛꯄꯨ ꯅꯨꯡꯁꯤꯅ ꯂꯣꯏꯅꯕ ꯉꯝꯕ꯫ ꯉꯛꯏꯀꯣ ꯏꯆꯦ ꯅꯪꯁꯦ꯫ ꯃꯥꯂꯦꯝꯁꯤꯗ ꯅꯪꯒꯨꯝꯕꯤ ꯑꯃꯗꯤ ꯑꯅꯤ ꯁꯨꯅ ꯂꯩꯔꯝꯈꯤꯅꯤ ꯊꯥꯖꯗꯦ꯫ ꯑꯗꯨꯕꯨ ꯀꯔꯤꯒꯤꯅꯣ ꯑꯁꯨꯛ ꯆꯍꯤ ꯅꯧꯔꯤꯕ ꯃꯥꯅ ꯑꯇꯣꯞꯄ ꯁꯤꯟꯐꯝ ꯑꯃ ꯄꯥꯏꯗꯅ ꯃꯌꯥꯝꯒꯤꯗꯃꯛ, ꯀꯅꯥ ꯂꯩꯖꯗ꯭ꯔꯕ ꯑꯉꯥꯡꯁꯤꯡꯒꯤꯗꯃꯛꯇ ꯃꯄꯨꯟꯁꯤꯁꯦ ꯀꯠꯊꯣꯛꯂꯤꯕ? ꯀꯔꯤ ꯋꯥꯈꯜꯕꯨ ꯑꯣꯏꯔꯤꯒꯕ?" ꯂꯥꯏꯖ ꯍꯌꯦꯡꯒꯤ ꯁꯤꯟ ꯂꯥꯡꯂꯤꯕꯁꯤꯡꯗꯨ ꯀꯣꯏꯅ ꯆꯠꯇꯨꯅ ꯌꯦꯡꯁꯤꯜꯂꯤ꯫ ꯀꯌꯥꯗꯤ ꯅꯨꯡꯁꯤꯔꯦ꯫ ꯍꯣꯝ ꯑꯗꯨꯗ ꯂꯩꯔꯤꯕ ꯈꯨꯗꯤꯡꯃꯛꯅ ꯃꯥꯒꯤꯗꯃꯛꯇꯅꯤ ꯈꯟꯗꯨꯅ ꯑꯋꯥꯕ ꯊꯤꯗꯅ ꯀꯣꯏꯆꯦꯟ ꯆꯦꯟꯗꯨꯅ ꯍꯣꯠꯅꯕ꯫ ꯗꯦꯀꯣꯔꯦꯁꯟ ꯀꯌꯥꯇꯅ ꯊꯜꯂꯕ ꯁ꯭ꯇꯦꯖ, ꯅꯥꯀꯟ ꯑꯃꯔꯣꯝꯗꯅ ꯄꯨꯈ꯭ꯔꯤ ꯑꯗꯨꯒꯤ ꯃꯄꯥꯟꯗ ꯊꯥꯜꯂꯤꯕ ꯗꯤꯁꯀꯣ ꯂꯥꯏꯠ ꯑꯃꯗꯤ ꯅꯨꯡꯁꯤꯔꯕ ꯆꯤꯅꯤ ꯆꯝꯄ꯭ꯔꯥꯒꯤ ꯃꯅꯝ, ꯒꯨꯂꯥꯞꯀꯤ ꯃꯅꯝꯇꯅ ꯃꯐꯝ ꯑꯗꯨ ꯏꯪꯅ ꯆꯤꯛꯅ ꯃꯥꯂꯪꯕ ꯃꯥꯅ ꯍꯨꯝꯕꯗ ꯂꯩꯔꯥꯡꯁꯤꯡꯒꯤ ꯂꯩꯅꯝꯕꯨꯁꯨ ꯃꯤꯄꯨꯝ ꯈꯨꯗꯤꯡꯗ ꯌꯦꯜꯂꯤ꯫ ꯈꯜꯂꯨꯕꯗ ꯑꯃꯨꯛꯁꯨ ꯄꯨꯛꯅꯤꯡꯁꯦ ꯏꯔꯥꯡ ꯂꯥꯡꯏ꯫ ꯍꯧꯈꯤꯕ ꯊꯧꯗꯣꯛꯁꯤꯡꯒꯤ ꯇꯥꯡꯀꯛ ꯅꯥꯏꯕ ꯋꯥꯔꯤꯗꯨꯅ ꯉꯁꯤꯗꯤ ꯑꯩꯕꯨ ꯍꯦꯛ ꯍꯦꯛ ꯄꯣꯊꯥꯐꯝ ꯈꯪꯉꯛꯇꯦ꯫ ꯃꯌꯥꯝꯗꯨꯒꯤ ꯈꯜꯂꯨꯔꯒꯅꯤ꯫ ꯉꯁꯤ ꯑꯩꯅ ꯀꯅꯥ ꯂꯩꯖꯗ꯭ꯔꯕ ꯃꯌꯥꯝꯒꯤꯗꯃꯛ ꯑꯩ ꯂꯩꯔꯤ ꯍꯥꯏꯗꯨꯅ ꯆꯣꯡꯊꯣꯛꯄ ꯉꯝꯂꯤꯕ꯫ ꯑꯩ ꯐꯅ ꯀꯨꯏꯅ ꯃꯌꯥꯝꯒꯤ ꯑꯋꯥꯠ ꯑꯄꯥ ꯌꯦꯡꯂꯝꯂꯒ ꯑꯍꯜꯁꯤꯡꯅ ꯂꯩꯔꯤꯕ ꯀꯥꯗꯨꯗ ꯉꯥꯏꯍꯥꯛꯁꯨ ꯆꯪꯂꯝꯃꯤ꯫ ꯃꯌꯥꯝꯒꯤ ꯑꯋꯥ ꯅꯨꯡꯉꯥꯏ ꯋꯥꯔꯤ ꯁꯥꯔꯤꯉꯩꯗ ꯄꯨꯡꯁꯨ ꯍꯧꯈꯤꯕ ꯈꯪꯍꯧꯗ ꯑꯩ ꯑꯩꯒꯤ ꯔꯨꯝ ꯇꯝꯅ ꯆꯪꯂꯛꯂꯤ꯫ ꯑꯩꯅ ꯀꯥꯒꯤ ꯊꯣꯡꯗꯨ ꯂꯣꯟꯖꯜꯂꯝꯂꯒ ꯆꯪꯂꯛꯄꯒ ꯇꯨꯝꯗꯨꯅ ꯂꯩꯔꯝꯕ ꯏꯆꯥꯊꯣꯏꯗꯨ ꯐꯨꯛ ꯂꯥꯎꯅ ꯍꯧꯒꯠꯂꯤ꯫ ꯈꯣꯡꯒ꯭ꯔꯥꯏ ꯆꯟꯅ ꯃꯀꯣꯛ ꯂꯨꯛꯊꯅ ꯀꯩꯁꯨ ꯍꯥꯏꯗꯅ ꯐꯝꯃ ꯂꯩꯈꯤ꯫ ꯑꯩꯁꯨ ꯃꯥꯒꯤ ꯃꯇꯧꯗꯨꯗ ꯏꯉꯛ ꯉꯛꯈꯤ꯫ "ꯍꯩꯌꯥ, ꯃꯆꯥ, ꯇꯨꯝꯗ꯭ꯔꯤꯕꯣ? ꯃꯃꯥ ꯂꯥꯛꯑꯁꯤꯗꯤ꯫ ꯁꯦ, ꯇꯨꯝꯅꯕ ꯇꯧꯔꯁꯤꯁꯦ꯫" ꯍꯟꯗꯛꯁꯨ ꯃꯃꯥꯅ ꯀꯧꯔꯤꯗꯣ ꯍꯦꯟꯊꯣꯏ ꯈꯨꯝꯂꯛꯇꯦ꯫ ꯑꯗꯨꯃꯛ ꯂꯨꯛꯊꯗꯨꯅ ꯂꯩꯔꯤ꯫ ꯑꯩꯁꯨ ꯑꯇꯩ ꯇ꯭ꯌꯨꯕ ꯂꯥꯏꯠꯁꯤꯡꯗꯨ ꯃꯨꯠꯊꯠꯂꯝꯃꯒ ꯐꯃꯨꯡꯒꯤ ꯅꯥꯀꯟꯗ ꯂꯩꯔꯤꯕ ꯂꯦꯝ ꯑꯗꯨ ꯑꯗꯨ ꯈꯛꯇꯪ ꯊꯥꯟꯗꯨꯅ ꯑꯣꯟ ꯇꯧꯔꯒ ꯑꯣꯟꯊꯣꯔꯛꯄꯗ ꯎꯔꯦ, ꯏꯆꯥꯊꯣꯏꯗꯨ ꯃꯄꯤꯔꯥ ꯆꯦꯜꯂꯒ ꯁꯨꯁꯨ ꯇꯧꯗꯨꯅ ꯀꯞꯂꯤꯕꯗꯣ꯫ "ꯀꯩꯗꯧꯔꯒꯦ ꯃꯆꯥ? ꯃꯃꯥ ꯂꯥꯛꯑꯁꯤꯗꯤ꯫ ꯀꯩꯒꯤ ꯀꯞꯂꯤꯅꯣ? ꯁꯦ, ꯃꯃꯥꯗ ꯌꯦꯡꯉꯣ꯫ ꯃꯆꯥꯗ ꯀꯅꯥꯅ ꯀꯩ ꯍꯥꯏꯔꯛꯂꯤꯅꯣ? ꯁꯦ, ꯍꯥꯏꯌꯣ, ꯀꯩꯗꯧꯔꯒꯦꯕ?" ꯃꯈꯨꯠ ꯃꯆꯥꯗꯨꯅ ꯋꯥꯔꯧꯕ ꯀꯣꯏꯕꯣ ꯃꯄꯤꯗꯨ ꯇꯩꯊꯣꯛꯇꯨꯅ ꯃꯃꯥꯗ ꯌꯦꯡꯂꯒ ꯍꯥꯏꯔꯛꯏ, "ꯃꯤ, ꯑꯩ ꯇꯨꯝꯅꯤꯡꯂꯕꯅꯤ꯫ ꯄꯨꯡ ꯃꯌꯥꯝ ꯇꯥꯔꯁꯤꯕꯨ ꯑꯩꯒꯤ ꯃꯅꯥꯛꯇ ꯂꯥꯛꯄꯤꯗꯦ꯫ ꯑꯩ ꯃꯃꯥ ꯌꯥꯎꯗ꯭ꯔꯗꯤ ꯇꯨꯝꯗꯦ ꯈꯪꯉꯤ ꯅꯠꯇ꯭ꯔꯥ? ꯑꯩ ꯅꯨꯡꯁꯤꯗ꯭ꯔꯕ ꯃꯥꯜꯂꯦ ꯃꯃꯥꯅ꯫" ꯂꯥꯏꯖꯅ, "ꯑꯌꯥ, ꯑꯁ, ꯃꯃꯥꯁꯦ ꯌꯥꯝ ꯐꯠꯇꯦꯀꯣ꯫ ꯑꯩ ꯃꯆꯥꯁꯦ ꯍꯦꯛꯇ ꯀꯞꯍꯟꯕ꯫ ꯃꯃꯥ ꯂꯥꯟꯖꯔꯦ, ꯁꯣꯔꯤ꯫ ꯃꯃꯥꯁꯦ ꯅꯣꯏ ꯗꯗꯥ ꯍꯣꯏ, ꯆꯤꯆꯦ ꯍꯣꯏꯒꯤꯅꯦ, ꯗꯗꯧ, ꯑꯗꯒꯤ ꯕꯨꯕꯣꯛꯁꯤꯡꯗꯣ, ꯑꯗꯨꯗꯅꯦ ꯒꯨꯗ ꯅꯥꯏꯠ ꯍꯥꯏꯔꯝꯂꯒ ꯂꯥꯛꯏꯕ꯫ ꯑꯗꯨꯗ ꯈꯔ ꯊꯦꯡꯈ꯭ꯔꯦ꯫ ꯁꯥꯎꯔꯅꯨꯁꯦ꯫" "ꯃꯃꯥ꯫" "ꯍꯥꯎꯅꯦ꯫" "ꯍꯤꯞꯄꯣ, ꯅꯈꯨꯠ ꯇꯤꯡꯊꯣꯛꯑꯣ, ꯇꯨꯝꯂꯁꯦ꯫" ꯂꯥꯏꯖꯅ ꯃꯈꯨꯠ ꯑꯗꯨꯕꯨ ꯇꯤꯡꯊꯣꯛꯄꯤꯗꯨꯅ ꯍꯦꯟꯊꯣꯏꯕꯨ ꯃꯊꯥꯗ ꯆꯦꯠꯅ ꯀꯣꯟꯗꯨꯅ ꯍꯤꯞꯂꯤ꯫ ꯃꯆꯥꯕꯨ ꯇꯨꯝꯕꯁꯨ ꯁꯨꯝꯕꯤꯔꯤ꯫ ꯀꯌꯥꯗ ꯅꯨꯡꯁꯤꯔꯕ ꯃꯃꯥ ꯃꯆꯥꯒꯤ ꯃꯇꯧꯅꯣ! ꯑꯄꯣꯛꯄꯤ ꯈꯛꯇꯅ ꯃꯃꯥꯔꯥ? ꯌꯣꯛꯄꯤꯔꯤꯕꯤ ꯅꯥꯎꯀꯣꯜꯂꯤꯕꯤ ꯃꯍꯥꯛꯄꯨꯁꯨ ꯃꯃꯥ ꯑꯃ ꯅꯠꯇꯕ꯭ꯔꯥ? ꯂꯩꯁꯥ ꯂꯩꯁꯥꯅ ꯃꯃꯥ ꯑꯃꯒꯤ ꯅꯨꯡꯁꯤꯕ ꯐꯪꯂꯕꯗ ꯀꯔꯝꯅꯗꯤ ꯂꯥꯞꯊꯣꯛꯂꯨꯒꯅꯤ? ꯍꯦꯟꯊꯣꯏꯒꯤ ꯅꯨꯡꯁꯤꯔꯕ ꯁꯛꯇꯝ ꯑꯃꯗꯤ ꯃꯑꯣꯡꯅ ꯉꯁꯤꯗꯤ ꯂꯥꯏꯖꯕꯨ ꯄꯨꯡꯁꯨꯝ ꯁꯨꯝꯕꯤꯈ꯭ꯔꯦ꯫ "ꯃꯃꯥ!" ꯂꯥꯏꯖꯅ ꯍꯦꯟꯊꯣꯏꯗ ꯌꯦꯡꯊꯔꯛꯑꯒ, "ꯀꯩ ꯍꯥꯏꯒꯦ? ꯇꯨꯝꯃꯣꯗꯅ꯫" "ꯕꯕꯥꯗꯣ ꯀꯔꯝ ꯀꯥꯟꯗ ꯂꯥꯛꯀꯅꯤ? ꯑꯩꯈꯣꯏ ꯕꯕꯥ ꯀꯔꯥꯏ ꯆꯠꯈ꯭ꯔꯒꯦ?" ꯍꯦꯟꯊꯣꯏꯅ ꯕꯕꯥ ꯄꯜꯂꯛꯄꯗ ꯏꯁꯥꯁꯦ ꯇꯧꯐꯝ ꯈꯪꯂꯛꯇꯦ꯫ ꯅꯤꯡꯁꯤꯡꯂꯨꯔꯒ ꯁꯥꯎꯅꯤꯡꯕ ꯐꯥꯎꯔꯛꯏ꯫ ꯑꯗꯨꯕꯨ ꯁꯥꯎꯕ ꯌꯥꯗꯕꯅꯤꯅ ꯑꯩ ꯋꯥ ꯊꯩꯗꯣꯛꯑꯒ ꯈꯨꯝꯈꯤ꯫ "ꯁꯦ, ꯇꯨꯝꯅꯕ ꯇꯧꯔꯣ ꯃꯆꯥ꯫ ꯍꯌꯦꯡꯗꯤ ꯃꯃꯥ ꯊꯕꯛ ꯌꯥꯝ ꯂꯩꯌꯦ꯫ ꯍꯌꯦꯡꯗꯤꯅꯦ, ꯏꯆꯥꯒꯤ ꯐꯖ ꯐꯖꯕ ꯐꯨꯔꯤꯠ ꯂꯤꯠꯂꯒꯅꯦ, ꯀꯦꯊꯔꯒ ꯃꯃꯥꯒ ꯂꯩꯗꯣꯏꯅꯤ꯫" "ꯑꯗꯨꯗꯤ ꯌꯥꯝ ꯅꯨꯡꯉꯥꯏꯅꯤꯀꯣ ꯃꯃꯥ꯫ ꯑꯩꯒꯤ ꯐꯖꯕ ꯖꯤꯟꯁꯇꯣ ꯁꯦꯠꯀꯦ꯫" "ꯁꯦ, ꯇꯨꯝꯂꯣꯁꯦ, ꯇꯨꯝꯃꯣ꯫ ꯃꯃꯥ ꯁꯨꯝꯕꯤꯔꯒꯦꯀꯣ꯫" ꯇꯨꯝꯃꯣ, ꯇꯨꯝꯃꯣ꯫ ꯃꯆꯥꯅ ꯍꯌꯦꯡ ꯆꯥꯎꯔꯒ ꯃꯃꯥꯒꯤ ꯅꯨꯡꯁꯤꯕꯅ ꯌꯣꯝꯗꯨꯅ, ꯊꯥ ꯂꯩꯕꯥꯛꯇ ꯀꯥꯗꯨꯅ, ꯃꯃꯥꯒꯤ ꯃꯍꯨꯠ ꯁꯤꯟꯗꯨꯅ ꯃꯌꯥꯝꯒꯤ ꯁꯦꯕꯥ ꯇꯧꯔꯛꯎꯀꯣ꯫ ꯇꯨꯝꯂꯣ, ꯇꯨꯝꯂꯣ꯫ ꯇꯨꯝꯂꯣ, ꯇꯨꯝꯂꯣ꯫ ꯍꯦꯟꯊꯣꯏꯁꯨ ꯃꯃꯤꯠꯇꯣ ꯇꯞꯅ ꯎꯏꯁꯤꯟꯈꯤ꯫ ꯃꯍꯥꯛꯀꯤ ꯁꯛꯇꯝꯅ ꯍꯧꯈ꯭ꯔꯕ ꯊꯧꯗꯣꯛ ꯑꯃꯕꯨ ꯇꯠꯇꯅ ꯃꯤꯠꯃꯥꯡꯁꯤꯗ ꯃꯌꯦꯛ ꯂꯥꯔꯔꯦ꯫ "ꯂꯥꯏꯖꯥ, ꯂꯥꯏꯖꯥ, ꯇꯥꯕ꯭ꯔꯣ ꯅꯪꯕꯨ?" ꯑꯩꯁꯨ ꯗꯨꯀꯥꯟ ꯆꯠꯀꯦꯅ ꯊꯣꯛꯂꯛꯄꯒ ꯏꯆꯦꯗꯣ ꯑꯕꯦꯝꯃ ꯄꯝꯃꯒ ꯁꯨꯃꯥꯡꯗ ꯂꯦꯞꯂꯒ ꯂꯩꯔꯝꯃꯤ꯫ "ꯑꯦ, ꯏꯆꯦ, ꯀꯩꯗꯧꯕ ꯌꯥꯎꯔꯒꯦ? ꯀꯩꯅꯣ ꯑꯗꯨꯛ ꯄꯥꯈꯠꯅ ꯑꯉꯥꯡꯑꯣ ꯀꯩꯑꯣ ꯂꯥꯏꯖ, ꯁꯦ, ꯏꯆꯦ ꯀꯨꯏꯕ ꯌꯥꯗ꯭ꯔꯦ꯫ ꯑꯉꯥꯡꯁꯦ ꯅꯪꯒꯤ ꯅꯥꯛꯇ ꯑꯝꯇ ꯊꯝꯃꯝꯒꯦ꯫ ꯅꯇꯩꯗꯣ ꯑꯩꯕꯨ ꯑꯣꯠꯄ ꯄꯦꯜꯂꯛꯇ꯭ꯔꯗꯨꯅ ꯑꯉꯥꯡꯁꯤꯗ ꯑꯃꯨꯛ ꯑꯣꯟꯁꯤꯜꯂꯛꯑꯦ꯫ ꯀꯩꯁꯨ ꯈꯪꯖꯗ꯭ꯔꯤꯕ ꯏꯆꯥꯁꯦ ꯃꯔꯥꯏꯕꯛ ꯊꯤꯈꯤꯕ ꯇꯥꯔꯦ꯫" "ꯀꯩꯅꯣ ꯍꯥꯏꯗꯨꯕꯣ? ꯑꯉꯥꯡꯁꯦ ꯆꯍꯤ ꯐꯥꯗ꯭ꯔꯤꯕꯅꯤ꯫ ꯆꯒꯨꯝꯈꯤꯕꯗꯁꯨ ꯉꯥꯏꯔꯤ꯫ ꯑꯗꯨꯛ ꯃꯤꯅꯨꯡꯁꯤ ꯌꯥꯎꯗ꯭ꯔꯤꯗꯨꯕꯨ ꯀꯔꯝꯕ ꯃꯤꯑꯣꯏꯅꯣ?" "ꯏꯆꯦ ꯈꯥꯡꯕꯗ ꯋꯥꯔꯦ ꯃꯥꯒꯤ ꯃꯤꯑꯣꯠ ꯃꯤꯅꯩꯁꯦ꯫ ꯍꯥꯟꯅꯗꯤ ꯁꯨꯃꯥꯏꯅ ꯇꯧꯔꯝꯗꯕꯅꯤ꯫ ꯏꯃꯨꯡꯗꯨꯁꯨ ꯏꯃꯥ ꯂꯩꯈꯤꯗꯕꯩ ꯐꯤꯔꯣꯏ ꯂꯣꯏꯈꯤꯕꯗ ꯉꯥꯏꯔꯤꯕꯒꯤ ꯄꯩꯁꯥ ꯂꯧꯁꯤꯜꯂꯨꯕ ꯃꯌꯥꯝ ꯁꯤꯡꯅꯕꯒꯤ ꯍꯣꯠꯅꯕꯒ, ꯑꯉꯥꯡꯒꯤ ꯁꯪꯒꯣꯝ ꯄꯤꯊꯛꯅꯕ ꯍꯣꯠꯅꯕꯒ ꯈꯤꯇꯪ ꯃꯇꯦꯡ ꯄꯥꯡꯉꯛꯀꯗ꯭ꯔꯥ ꯍꯥꯏꯔꯒ, ꯃꯥꯅ ꯍꯦꯟꯅ ꯑꯗꯨꯝ ꯌꯨ ꯊꯛꯆꯜꯂꯒ ꯏꯃꯨꯡꯗ ꯗꯝꯒꯥ ꯇꯧꯕ꯫ ꯑꯩ ꯁꯤꯈꯤꯕꯅ ꯍꯦꯟꯅ ꯐꯔꯦ ꯂꯥꯏꯖ꯫" ꯐꯤꯖꯤꯗ ꯀꯤꯔꯤꯕ ꯂꯨꯄꯥ 500ꯗꯨ ꯄꯤꯔꯝꯗꯨꯅ, "ꯁꯦ, ꯄꯩꯁꯥꯁꯤꯅꯅꯦ ꯑꯉꯥꯡꯒꯤ ꯁꯪꯒꯣꯝ ꯈꯤꯇꯪ ꯂꯩꯔꯒ ꯄꯤꯊꯛꯄꯤꯔꯝꯃꯣ꯫ ꯑꯩ ꯍꯣꯔꯦꯟ ꯅꯨꯃꯤꯗꯥꯡ ꯋꯥꯏꯔꯝ ꯑꯃꯨꯛ ꯂꯥꯛꯀꯦ꯫ ꯏꯆꯦ ꯆꯠꯂꯦꯀꯣ, ꯏꯆꯦ ꯆꯠꯂꯦ꯫ ꯑꯉꯥꯡꯗꯨ ꯃꯕꯨꯛ ꯂꯥꯝꯍꯜꯂꯝꯒꯅꯨ꯫" ꯍꯣꯕꯦ ꯍꯣꯕꯦ ꯑꯋꯥꯕꯒꯤ ꯃꯁꯛ ꯄꯨꯗꯨꯅ ꯂꯥꯛꯂꯝꯃꯒ ꯃꯆꯥꯕꯨ ꯏꯈꯨꯠꯇ ꯁꯤꯟꯅꯔꯝꯃꯒ ꯒꯦꯠꯂꯣꯝꯗ ꯊꯣꯛꯈꯤꯕꯗꯨ ꯑꯩꯁꯨ ꯍꯥꯏꯐꯦꯠ ꯇꯥꯟꯅꯔꯨꯏ꯫ ꯃꯆꯥꯒꯤ, ꯃꯄꯨꯔꯣꯏꯕꯒꯤ ꯑꯃꯗꯤ ꯌꯨꯝ ꯑꯗꯨꯒꯤ ꯑꯋꯥꯕ ꯚꯥꯔ ꯄꯨꯝꯕ ꯀꯣꯛꯊꯛꯇ ꯍꯥꯞꯇꯨꯅ ꯊꯣꯛꯈꯤꯕꯗꯨ, ꯂꯝꯕꯤꯗ ꯀꯅꯥ ꯂꯥꯛꯏ ꯀꯅꯥ ꯆꯠꯂꯤ ꯈꯪꯗꯕꯅ, ꯈꯪꯍꯧꯗꯅ ꯇꯨꯡꯗ ꯂꯥꯛꯄ ꯇꯥꯇꯥ ꯑꯃꯅ ꯏꯆꯦꯅ ꯁꯣꯔꯣꯛ ꯂꯥꯟꯊꯣꯛꯄꯗ ꯊꯣꯝꯈꯤ꯫ "ꯏꯆꯦ! ꯏꯆꯦ!" ꯐꯨꯛ ꯂꯥꯎꯅ ꯍꯧꯒꯠꯂꯛꯏ꯫ ꯉꯥꯏꯍꯥꯛ ꯇꯨꯃꯤꯟꯅ ꯂꯩꯔꯕ ꯃꯇꯨꯡꯗ, ꯈꯪꯍꯧꯗꯅ ꯊꯤꯡꯗꯨꯅ ꯂꯩꯔꯝꯕ ꯄꯤꯔꯥꯡ ꯃꯥꯁꯨ ꯃꯅꯤꯡ ꯇꯝꯅ ꯆꯦꯟꯊꯔꯛꯂꯤ꯫ "ꯍꯧꯖꯤꯛꯀꯤꯗꯣ ꯃꯪꯂꯥ? ꯏꯆꯦ, ꯅꯪ ꯅꯆꯥꯒꯤ ꯀꯨꯝꯍꯩꯁꯦ ꯌꯦꯡꯂꯝꯗꯅ ꯀꯔꯤꯒꯤ ꯑꯩꯈꯣꯏ ꯃꯌꯥꯝꯕꯨ ꯊꯥꯗꯣꯛꯇꯨꯅ ꯆꯠꯂꯤꯕꯅꯣ? ꯌꯦꯡꯉꯨ ꯇꯨ, ꯅꯈꯣꯏꯅ ꯍꯨꯟꯗꯣꯛꯂꯝꯕ ꯅꯆꯥꯁꯦ ꯉꯁꯤꯗꯤ ꯆꯥꯎꯕ ꯁꯔꯦꯞ ꯐꯥꯔꯛꯂꯦ꯫ ꯃꯥꯒꯤ ꯃꯇꯧꯁꯦ ꯎꯔꯒ ꯏꯆꯦ ꯅꯪꯕꯨ ꯍꯦꯛꯇ ꯅꯤꯡꯁꯤꯡꯂꯛꯏ꯫" ꯑꯍꯤꯡꯗꯣ ꯂꯥꯏꯖ ꯍꯧꯈ꯭ꯔꯕ ꯊꯧꯗꯣꯛ ꯀꯌꯥ ꯑꯃ ꯅꯤꯡꯁꯤꯡ ꯅꯤꯡꯁꯤꯡ ꯇꯨꯝꯊꯈꯤ꯫ ꯅꯣꯡ ꯉꯥꯜꯂꯦ꯫ ꯉꯁꯤꯗꯤ ꯃꯤꯄꯨꯝ ꯈꯨꯗꯤꯡꯃꯛꯅ ꯈꯧꯔꯥꯡꯅ ꯉꯥꯏꯖꯔꯛꯄ ꯅꯨꯃꯤꯠꯇꯣ ꯌꯧꯔꯛꯂꯕꯗ, ꯑꯩꯁꯨ ꯉꯟꯇꯥꯅ ꯍꯧꯗꯨꯅ ꯃꯐꯝꯗꯨꯕꯨ ꯀꯣꯟꯕꯤꯔꯤꯕ ꯃꯄꯨ ꯃꯥꯕꯨ ꯊꯃꯣꯏ ꯑꯅꯤ ꯂꯣꯡꯗꯅ ꯈꯨꯔꯨꯝꯖꯔꯤ꯫ ꯄꯨꯡ 10 ꯇꯥꯔꯛꯄ ꯑꯗꯨꯋꯥꯏꯗ꯫ ꯍꯣꯝ ꯑꯗꯨ ꯃꯅꯤꯄꯨꯔꯗ ꯈ꯭ꯋꯥꯏꯗꯒꯤ ꯃꯃꯤꯡ ꯆꯠꯄ ꯑꯣꯏꯕꯅꯤꯅ ꯊꯧꯗꯣꯛ ꯑꯃ ꯊꯣꯛꯄꯗ ꯑꯗꯨꯛꯀꯤ ꯃꯇꯤꯛ ꯐꯖꯅ ꯆꯥꯎꯅ ꯁꯤꯜ ꯂꯥꯡꯉꯤ꯫ ꯐꯪꯁꯟ ꯍꯧꯅꯕ ꯃꯌꯥꯝ ꯃꯊꯪ ꯃꯊꯪ ꯐꯝꯐꯝ ꯂꯥꯡꯗ ꯂꯦꯡꯁꯤꯟꯅꯈ꯭ꯔꯦ꯫ ꯆꯥꯎꯔꯕ ꯂꯝꯄꯥꯛ ꯑꯗꯨ ꯑꯍꯟ ꯅꯍꯥ ꯈꯥꯏꯗꯅ ꯃꯤꯅ ꯀ꯭ꯔꯤꯛ ꯀ꯭ꯔꯤꯛ ꯏꯟꯅꯔꯝꯃꯤ꯫ ꯊꯧꯔꯝ ꯑꯁꯤꯕꯨ ꯃꯄꯨꯡ ꯐꯥꯅꯕꯒꯤꯗꯃꯛꯇ ꯀꯧꯔꯤꯕ chief guest, guest of honour ꯑꯃꯗꯤ ꯄ꯭ꯔꯦꯁꯤꯗꯦꯟꯠꯅꯆꯤꯡꯕꯅ ꯃꯄꯨꯡ ꯑꯣꯏꯅ ꯃꯩ ꯆꯨꯈꯠꯄꯒꯤ ꯊꯧꯔꯝꯁꯨ ꯍꯧꯈ꯭ꯔꯦ꯫ ꯃꯌꯥꯏ ꯄꯨꯡꯐꯝ ꯌꯧꯔꯛꯂꯕꯗ chief guest, guest of honour ꯑꯃꯗꯤ ꯄ꯭ꯔꯦꯁꯤꯗꯦꯟꯠꯅ ꯇꯦꯟꯇꯛꯄ ꯋꯥꯍꯩ ꯈꯔ ꯐꯣꯡꯗꯣꯛꯄꯤꯈ꯭ꯔꯕ ꯃꯇꯨꯡꯗ, ꯉꯁꯤ ꯍꯣꯝ ꯑꯁꯤꯒꯤ ꯃꯄꯨꯡ ꯑꯣꯏꯅ ꯑꯆꯧꯕ ꯊꯧꯗꯥꯡ ꯂꯧꯕꯤꯔꯤꯕꯤ ꯏꯆꯜ ꯂꯥꯏꯖꯗꯒꯤ ꯋꯥꯍꯩ ꯈꯔꯗꯪ ꯊꯝꯕꯤꯅꯕ ꯅꯤꯡꯁꯤꯡꯖꯔꯤ꯫ ꯂꯥꯏꯖ ꯅꯨꯃꯤꯠꯇꯨ ꯑꯁꯨꯛꯀꯤ ꯃꯇꯤꯛ ꯐꯖꯩ꯫ ꯑꯍꯟ ꯅꯍꯥ ꯈꯥꯏꯗꯅ ꯃꯥꯕꯨꯗ ꯆꯤꯕꯣꯟ ꯆꯤꯕꯣꯟ ꯁꯣꯟꯅꯔꯤ꯫ ꯃꯍꯥꯛ ꯌꯥꯝ ꯆꯤꯡꯂꯦꯝꯅ ꯃꯁꯥ ꯄꯨꯝꯕ ꯃꯩꯇꯩꯒꯤ ꯑꯣꯏꯕ ꯐꯤꯖꯦꯠ ꯂꯩꯇꯦꯡꯒ ꯂꯣꯏꯅꯅ ꯃꯣꯡ ꯍꯥꯗꯅ ꯁ꯭ꯇꯦꯖ ꯇꯝꯅ ꯆꯪꯂꯛꯂꯤ꯫ ꯁ꯭ꯇꯦꯖ ꯃꯊꯛꯇꯒꯤ ꯃꯌꯥꯝꯕꯨ ꯃꯣꯃꯣꯟ ꯃꯤꯅꯣꯛ ꯑꯃꯒ ꯂꯣꯏꯅꯅ ꯑꯃꯃꯝꯇ ꯌꯦꯡꯖꯔꯤ꯫ ꯊꯧꯔꯝꯁꯤꯕꯨ ꯊꯋꯥꯏ ꯍꯥꯞꯄꯤꯔꯤꯕ ꯌꯥꯝꯂꯕ ꯃꯤꯌꯥꯝꯕꯨ ꯎꯕꯗ ꯄꯨꯛꯅꯤꯡ ꯅꯨꯡꯖꯩ꯫ ꯑꯍꯥꯟꯕꯃꯛꯇꯗ ꯊꯧꯔꯝ ꯑꯁꯤꯕꯨ ꯃꯄꯨꯡ ꯐꯥꯍꯟꯕꯗ ꯑꯆꯧꯕ ꯊꯧꯗꯥꯡ ꯂꯧꯕꯤꯔꯤꯕ ꯃꯌꯥꯏ ꯇꯥꯡꯕꯟꯗ ꯂꯦꯡꯁꯤꯟꯕꯤꯔꯤꯕ, ꯂꯦꯡꯁꯤꯟꯕꯤꯔꯤꯕꯤ, ꯑꯍꯜ ꯂꯃꯟ, ꯃꯔꯨꯞ ꯃꯄꯥꯡ, ꯈ꯭ꯋꯥꯏ ꯈꯤꯕꯤꯛꯄꯨ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯂꯤꯌꯟ ꯇ꯭ꯔꯁ ꯍꯥꯏꯅ ꯂꯩꯖꯔꯤꯕ ꯍꯣꯝ ꯑꯁꯤꯒꯤ ꯇꯔꯦꯠꯁꯨꯕ ꯃꯄꯣꯛ ꯀꯨꯝꯑꯣꯟꯅ ꯂꯥꯛꯄꯗ ꯑꯩꯅ ꯍꯣꯝ ꯑꯁꯤ ꯁꯥꯒꯠꯆꯈꯤꯕꯒꯤ ꯃꯔꯨꯑꯣꯏꯕ ꯄꯥꯟꯗꯝꯗꯤ ꯀꯅꯥ ꯂꯩꯖꯗ꯭ꯔꯕ, ꯑꯋꯥ ꯑꯅꯥ ꯇꯥꯔꯕ ꯃꯤꯑꯣꯏ ꯈꯨꯗꯤꯡꯃꯛꯀꯤ ꯑꯃꯗꯤ ꯂꯩꯖꯔꯒꯁꯨ ꯃꯈꯣꯏꯒꯤ ꯃꯐꯝꯗꯒꯤꯗꯤ ꯏꯟꯊꯣꯛꯄꯤꯔꯕ ꯀꯌꯥ ꯑꯃꯕꯨ ꯑꯩꯒꯤ ꯍꯣꯝ ꯑꯁꯤꯅ ꯃꯈꯣꯏꯕꯨ ꯆꯪꯖꯐꯝ ꯄꯤꯕꯤꯗꯨꯅ ꯃꯈꯣꯏꯒꯤ ꯃꯌꯣꯜ ꯀꯪꯂꯨꯔꯕ ꯑꯁꯥ ꯑꯃ ꯅꯧꯅ ꯃꯌꯣꯜ ꯆꯣꯡꯍꯟꯕꯤꯕ, ꯃꯆꯥ ꯃꯁꯨ, ꯃꯄꯨ ꯃꯕꯦꯟ, ꯃꯆꯤꯟ ꯃꯅꯥꯎ ꯎꯅꯕ ꯐꯪꯖꯗ꯭ꯔꯕ ꯀꯌꯥ ꯑꯃꯅ ꯍꯣꯝ ꯑꯁꯤꯗ ꯂꯩꯔꯛꯂꯕ ꯃꯇꯨꯡꯗ ꯃꯃꯥ ꯃꯄꯥꯒꯤ, ꯃꯄꯨ ꯃꯕꯦꯟꯒꯤ, ꯃꯆꯤꯟ ꯃꯅꯥꯎ ꯑꯃꯗꯤ ꯃꯆꯥ ꯃꯁꯨꯁꯤꯡꯒꯤ ꯃꯤꯅꯨꯡꯁꯤ ꯐꯪꯖꯔꯛꯇ꯭ꯔꯕ ꯃꯈꯣꯏꯅ ꯃꯈꯣꯏ ꯃꯁꯦꯟ ꯑꯃꯒ ꯑꯃꯒ ꯃꯤꯅꯨꯡꯁꯤ ꯄꯤꯅꯗꯨꯅ, ꯅꯣꯛꯈꯤꯗꯨꯅ, ꯇꯣꯠꯅ ꯇꯤꯟꯅꯅ ꯄꯦꯟꯅ ꯅꯨꯡꯉꯥꯏꯅ ꯂꯩꯖꯕ ꯎꯕꯗ ꯑꯩꯒꯤ ꯇꯧꯖꯃꯜ ꯃꯍꯤ ꯌꯥꯜꯂꯦ ꯈꯟꯖꯩ꯫ ꯃꯌꯥꯝꯁꯨ ꯉꯛꯄꯤꯔꯝꯒꯅꯤ꯫ ꯑꯁꯨꯛ ꯅꯧꯔꯤꯕꯤ ꯑꯩ ꯑꯃꯅ ꯀꯔꯝꯅ ꯆꯥꯎꯈ꯭ꯔꯕ ꯍꯣꯝ ꯑꯁꯤꯕꯨ ꯂꯤꯡꯈꯠꯂꯛꯈꯤꯕ? ꯀꯔꯝꯕ, ꯀꯔꯤ ꯋꯥꯈꯜꯗꯒꯤꯅꯣ ꯍꯥꯏꯅ ꯃꯌꯥꯝꯅ ꯇꯠꯇꯅ ꯍꯪꯕꯤꯔꯤ꯫ ꯍꯥꯏꯅꯩ, ꯍꯧꯖꯤꯛꯀꯤ ꯃꯇꯝꯁꯤꯗꯤ ꯍꯤꯔꯝ ꯈꯨꯗꯤꯡꯃꯛꯇ ꯑꯊꯣꯏ ꯑꯍꯦꯟ ꯇꯥꯟꯅꯔꯕ ꯃꯇꯝꯅꯤ ꯍꯥꯏꯗꯨꯅ ꯑꯃꯅ ꯑꯃꯗꯒꯤ ꯍꯦꯟꯅꯕ ꯃꯁꯥ ꯐꯣꯡꯅꯕ ꯍꯣꯠꯅꯔꯤ꯫ ꯃꯍꯩ ꯃꯁꯤꯡ ꯇꯝꯂꯤ꯫ ꯇꯝꯂꯤꯕ ꯈꯨꯗꯤꯡꯃꯛ ꯈꯨꯟꯅꯥꯏ ꯑꯁꯤꯒꯤ ꯆꯥꯎꯈꯠ ꯊꯧꯔꯥꯡꯒꯤꯗꯃꯛꯇꯅꯤ꯫ ꯒꯣꯚꯔꯟꯃꯦꯟꯠ ꯖꯣꯕ ꯈꯛꯇꯅ ꯖꯣꯕꯂꯥ? ꯑꯇꯣꯞꯄ ꯀꯌꯥ ꯑꯃꯁꯨ ꯂꯩꯔꯤ꯫ ꯅꯨꯄꯤꯗ ꯊꯣꯛꯂꯤꯕ ꯊꯧꯗꯣꯛ ꯋꯥꯊꯣꯛ ꯑꯗꯨꯛꯀꯤ ꯃꯇꯤꯛ ꯃꯁꯤꯡ ꯊꯤꯉꯝꯗ꯭ꯔꯦ꯫ ꯄꯨꯝꯅꯃꯛꯁꯤ ꯅꯨꯄꯥ ꯈꯛꯇꯅ ꯁꯣꯏꯕꯁꯨ ꯅꯠꯇꯦ, ꯅꯨꯄꯤꯒꯤꯁꯨꯅꯤ꯫ ꯅꯨꯄꯥ ꯅꯨꯄꯤ ꯉꯥꯏꯍꯥꯛꯀꯤ ꯑꯣꯏꯕ ꯅꯨꯡꯁꯤ ꯋꯥꯈꯜꯅ ꯃꯥꯡꯑꯣꯏꯅꯅ ꯂꯧꯈꯤꯕ ꯐꯤꯔꯦꯞ ꯑꯗꯨꯅ ꯍꯌꯦꯡ ꯇꯨꯡꯗ ꯃꯤ ꯑꯃꯒꯤ ꯄꯨꯟꯁꯤ ꯂꯦꯞꯄ ꯅꯠꯇ꯭ꯔꯒ ꯂꯩꯈꯥ ꯇꯥꯍꯟꯒꯗꯧꯔꯤꯕꯅꯤ꯫ ꯅꯪꯒꯤ ꯉꯥꯏꯍꯥꯛꯀꯤ ꯑꯣꯏꯕ ꯋꯥꯈꯜꯅ ꯀꯩꯁꯨ ꯈꯪꯖꯗꯕ, ꯃꯔꯥꯜ ꯂꯩꯖꯗ꯭ꯔꯕ ꯊꯋꯥꯏ ꯑꯃꯕꯨꯗꯤ ꯅꯣꯔꯣꯛꯀꯤ ꯈꯣꯡꯗ ꯆꯤꯡꯁꯤꯟꯕꯤꯔꯦ꯫ ꯃꯈꯣꯏꯅ ꯃꯃꯥ ꯃꯄꯥ ꯃꯁꯛ ꯈꯪꯗꯅ ꯑꯎꯕ ꯈꯨꯗꯤꯡꯗ ꯃꯃꯥ ꯑꯣꯏꯔꯕꯣꯏ ꯅꯤꯡ, ꯃꯄꯥ ꯑꯣꯏꯔꯕꯣꯏ ꯅꯤꯡꯗꯨꯅ ꯀꯧ ꯀꯧꯗꯨꯅ ꯀꯞꯄꯗꯨ ꯅꯈꯣꯏ ꯌꯦꯡꯗꯨꯅ ꯂꯩꯕ ꯉꯝꯂꯤꯕ꯭ꯔꯥ? ꯃꯈꯣꯏꯅ ꯁꯃꯥꯖꯁꯤꯗ ꯃꯈꯣꯏꯒꯤ ꯑꯁꯦꯡꯕ ꯑꯄꯣꯛꯄ ꯑꯄꯣꯛꯄꯤꯕꯨ ꯊꯃꯣꯏꯅꯨꯡꯗ ꯂꯣꯟꯅ ꯊꯤꯖꯔꯤ꯫ ꯑꯗꯨꯕꯨ ꯄꯨꯝꯅꯃꯛꯁꯤ ꯃꯥꯌꯣꯛꯅꯔꯒꯦ ꯍꯥꯏꯗꯨꯅ ꯉꯁꯤꯗꯤ ꯑꯩꯍꯥꯛ ꯄꯨꯝꯅꯃꯛꯀꯤꯗꯃꯛ ꯅꯤꯡꯕ ꯊꯨꯡꯅꯕꯒꯤꯗꯃꯛ ꯑꯩ ꯍꯤꯡꯈꯤꯒꯅꯤ꯫ ꯃꯌꯥꯝꯅ ꯑꯩꯕꯨꯁꯨ ꯅꯨꯡꯁꯤꯕꯤꯌꯨ, ꯑꯩꯅꯁꯨ ꯃꯌꯥꯝꯒꯤꯗꯃꯛꯇ ꯄꯦꯟꯅꯕ ꯍꯣꯠꯅꯕ ꯉꯝꯕ ꯑꯣꯏꯖꯒꯦ꯫ ꯃꯁꯤ ꯍꯥꯏꯔꯒ ꯃꯌꯥꯝꯕꯨ ꯑꯃꯨꯛ ꯏꯀꯣꯛ ꯅꯣꯟꯅ ꯈꯨꯔꯨꯝꯖꯔꯤ꯫ ꯋꯥꯐꯝ ꯈꯔꯁꯤ ꯐꯣꯡꯗꯣꯛꯂꯝꯂꯒ ꯂꯥꯏꯖ ꯁ꯭ꯇꯦꯖꯇꯒꯤ ꯀꯨꯝꯊꯔꯛꯄꯒ ꯏꯔꯣꯏꯅꯅ ꯍꯣꯝ ꯑꯁꯤꯗ ꯂꯩꯔꯛꯂꯕꯤ ꯏꯃꯥ ꯑꯃꯁꯨ ꯃꯍꯥꯛꯀꯤ ꯑꯄꯥꯝ ꯄꯥꯝꯗ ꯐꯣꯡꯗꯣꯛꯄꯒꯤ ꯇꯥꯟꯖꯥ ꯄꯤꯕꯤꯕꯅ ꯁ꯭ꯇꯦꯖ ꯇꯝꯅ ꯆꯪꯂꯛꯂꯤ꯫ ꯃꯥꯏꯀ꯭ꯔꯣꯐꯣꯟꯗꯨ ꯄꯥꯏꯗꯨꯅ ꯏꯃꯥ ꯊꯣꯏꯕꯤ ꯋꯥ ꯇꯞꯅ ꯉꯥꯡꯕ ꯍꯧꯔꯛꯏ꯫ ꯑꯍꯥꯟꯕꯃꯛꯇꯗ ꯊꯧꯔꯝ ꯑꯁꯤꯕꯨ ꯃꯄꯨꯡ ꯐꯥꯍꯟꯕꯒꯤꯗꯃꯛꯇ ꯂꯦꯡꯕꯤꯔꯛꯏꯕ ꯃꯔꯨꯞ ꯃꯄꯥꯡ, ꯅꯍꯥꯔꯣꯜꯁꯤꯡꯕꯨ ꯑꯩꯅ ꯏꯀꯣꯛ ꯅꯣꯟꯅ ꯈꯨꯔꯨꯝꯖꯔꯤ꯫ ꯑꯩꯅ ꯃꯐꯝꯁꯤꯗ ꯂꯩꯔꯛꯄꯒꯤ ꯑꯋꯥ ꯅꯨꯡꯉꯥꯏ ꯋꯥꯍꯩ ꯈꯔꯗ ꯃꯌꯥꯝꯗ ꯇꯝꯖꯅꯕ ꯇꯟꯖꯥ ꯑꯃ ꯄꯤꯕꯤꯔꯛꯄ ꯑꯩꯒꯤꯗꯤ ꯂꯥꯏꯕꯛ ꯐꯕꯅꯤ꯫ ꯉꯁꯤ ꯑꯩꯅ ꯂꯦꯞꯂꯤꯕ ꯃꯐꯝꯁꯦ ꯑꯩꯒꯤꯗꯤ ꯃꯟꯗꯤꯔ ꯑꯃꯒꯨꯝꯅ ꯁꯦꯡꯂꯕ ꯊꯃꯣꯏ ꯀꯌꯥꯒꯤ ꯃꯤꯅꯨꯡꯁꯤꯒ ꯂꯣꯏꯅꯅ ꯆꯦꯜꯂꯤꯕ ꯃꯐꯝ ꯑꯃꯅꯤ꯫ ꯑꯩꯁꯨ ꯃꯇꯝ ꯑꯃꯒꯤ ꯃꯌꯥꯝꯅ ꯁꯛ ꯈꯪꯅꯔꯕ ꯑꯥꯔꯃꯤ ꯃꯦꯖꯔ ꯂꯥꯡꯉꯝꯕꯒꯤ ꯂꯣꯏꯅꯕꯤꯅꯤ꯫ ꯃꯇꯝ ꯑꯃꯗ ꯑꯩꯁꯨ ꯏꯆꯥꯒ ꯏꯄꯨꯔꯣꯏꯕꯒ ꯂꯣꯏꯅꯅ ꯑꯗꯨꯛꯀꯤ ꯃꯇꯤꯛ ꯅꯨꯡꯁꯤ ꯆꯥꯟꯅꯅ ꯂꯩꯔꯝꯃꯤ꯫ ꯑꯗꯨꯕꯨ ꯀꯨꯏꯗꯦ, ꯃꯤꯑꯣꯏꯕꯒꯤ ꯄꯨꯟꯁꯤ ꯇꯝꯕ ꯉꯝꯗꯦ ꯍꯥꯏꯗꯨꯅꯤ꯫ ꯏꯄꯨꯔꯣꯏꯕꯁꯨ ꯃꯅꯨꯡ ꯃꯇꯝ ꯆꯥꯗꯅ ꯉꯟꯇꯥꯅ ꯅꯣꯡꯒꯥꯈꯤ꯫ ꯏꯆꯥ ꯅꯨꯄꯥ ꯑꯃꯈꯛ ꯌꯥꯎꯖꯕꯅꯤ꯫ ꯃꯁꯥꯃꯛꯁꯨ ꯃꯇꯝꯁꯤꯒꯤ ꯊꯕꯛ ꯑꯃꯗꯤ ꯇꯧꯖꯔꯦ꯫ ꯏꯃꯧꯁꯨ ꯏꯁꯨꯒ ꯂꯣꯏꯅꯅ ꯂꯩꯖꯔꯝꯕ ꯄꯨꯟꯁꯤꯗꯨ ꯈꯪꯍꯧꯗꯅ ꯍꯨꯝꯂꯛꯄ ꯅꯣꯡꯂꯩꯒꯨꯝ ꯏꯃꯧꯒꯤ ꯋꯥꯈꯜꯗ ꯑꯍꯣꯡꯕ ꯂꯥꯛꯄꯅ ꯉꯁꯤꯗꯤ ꯏꯆꯥꯕꯨꯁꯨ ꯃꯃꯥꯒꯤ ꯋꯥ ꯇꯥꯈꯤꯗꯔꯦ꯫ ꯊꯥꯕꯨꯝ ꯇꯔꯥ ꯋꯥꯅ ꯀꯣꯟꯗꯨꯅ ꯆꯍꯤ ꯂꯤꯁꯥꯡꯂꯛꯅ ꯃꯈꯣꯏꯕꯨ ꯃꯇꯤꯛ ꯆꯥꯅꯕ ꯍꯣꯠꯅꯔꯛꯂꯤꯕ ꯑꯩꯈꯣꯏꯕꯨꯗꯤ ꯃꯈꯣꯏ ꯃꯁꯦꯟꯅ ꯍꯦꯟꯅ ꯃꯔꯨ ꯑꯣꯏꯅ ꯈꯟꯈꯤꯗꯨꯅ ꯃꯃꯥꯅ ꯀꯔꯤ ꯆꯥꯔꯤ ꯊꯛꯂꯤ ꯍꯥꯏꯅ ꯌꯦꯡꯂꯛꯈꯤꯗ꯭ꯔꯦ꯫ ꯏꯁꯨꯗꯨꯐꯥꯎ ꯃꯕꯣꯛ ꯑꯩꯒꯤ ꯃꯅꯥꯛꯇ ꯂꯩꯕꯗ ꯐꯅ ꯍꯥꯏꯕꯤꯗ꯭ꯔꯦ꯫ ꯋꯥꯐꯝꯁꯤ ꯍꯥꯏ ꯍꯥꯏꯅ ꯐꯤꯖꯤꯗꯨꯅ ꯃꯄꯤ ꯑꯗꯨꯕꯨ ꯑꯃꯨꯛꯁꯨ ꯇꯩꯊꯣꯛꯆꯩ꯫ ꯇꯤꯜꯂꯝꯂꯤꯕ ꯃꯤꯄꯨꯝ ꯈꯨꯗꯤꯡꯁꯨ ꯏꯃꯥ ꯊꯣꯏꯕꯤꯒꯤ ꯃꯇꯧꯅ ꯀꯞꯇꯕ ꯀꯅꯥꯁꯨ ꯌꯥꯎꯅꯗ꯭ꯔꯦ꯫ ꯀꯅꯥꯅꯕꯨ ꯅꯨꯡꯉꯥꯏꯒꯅꯤ? ꯃꯆꯥꯒꯤ ꯃꯄꯥꯟ ꯇꯥꯡꯗꯨꯅ ꯍꯤꯡꯅꯤꯡꯂꯛꯄ ꯃꯇꯝꯗ ꯃꯈꯣꯏꯕꯨ ꯅꯥꯊꯩꯗꯨꯅ ꯊꯝꯂꯛꯄꯗ ꯀꯔꯝꯕ ꯃꯃꯥ ꯃꯄꯥ ꯑꯣꯏꯕꯁꯤꯡꯅ ꯄꯦꯟꯊꯣꯛꯇꯨꯅ ꯍꯤꯡꯅ ꯂꯩꯕ ꯉꯝꯒꯅꯤ? ꯄꯨꯝꯅꯃꯛꯁꯤꯅ ꯃꯔꯝ ꯑꯣꯏꯗꯨꯅ ꯊꯣꯏꯕꯤ ꯀꯞ ꯀꯞꯇꯨꯅ ꯃꯌꯥꯝꯗ ꯃꯥꯒꯤ ꯄꯨꯟꯁꯤ ꯋꯥꯔꯤ ꯂꯤꯔꯤ꯫ ꯑꯗꯨꯕꯨ ꯃꯐꯝ ꯑꯁꯤꯗ ꯈꯣꯡ ꯊꯥꯡꯖꯤꯜꯂꯛꯄ ꯃꯤꯀꯨꯞꯇꯨꯗꯒꯤ ꯂꯩꯔꯝꯂꯤꯕ ꯄꯨꯝꯅꯃꯛꯁꯨ ꯑꯩꯒꯨꯝꯅ ꯃꯈꯣꯏꯁꯨ ꯃꯈꯣꯏ ꯃꯈꯣꯏꯒꯤ ꯄꯨꯟꯁꯤꯗ ꯑꯋꯥꯠꯄ ꯑꯃꯃꯝ ꯂꯩꯔꯝꯕꯅ ꯑꯩꯈꯣꯏ ꯃꯁꯦꯟ ꯉꯁꯤꯗꯤ ꯑꯃꯅ ꯑꯃꯕꯨ ꯃꯦꯟꯈꯠꯅꯗꯨꯅ ꯍꯧꯖꯤꯛꯇꯤ ꯀꯌꯥꯗ ꯅꯨꯡꯉꯥꯏꯔꯕ꯫ ꯏꯃꯥꯒꯤ ꯂꯥꯏꯖꯥ, ꯉꯁꯤꯗꯤ ꯏꯃꯥ ꯍꯣꯏ ꯄꯦꯜꯂꯦ꯫ ꯏꯆꯥꯅ ꯑꯩꯈꯣꯏ ꯃꯌꯥꯝꯕꯨ ꯃꯄꯣꯛ ꯑꯃꯗ ꯄꯣꯛꯄꯤꯔꯦ꯫ ꯏꯆꯥꯅ ꯇꯧꯔꯨ ꯇꯧꯔꯨ ꯈꯨꯗꯤꯡꯗ ꯃꯥꯏ ꯄꯥꯛꯄ ꯑꯣꯏꯌꯨꯀꯣ꯫" ꯋꯥꯍꯩ ꯈꯔꯁꯤ ꯍꯥꯏꯔꯝꯂꯒ ꯃꯤꯌꯥꯝꯗꯒꯤ ꯕꯤꯗꯥꯏ ꯂꯧꯖꯔꯤ꯫ ꯐꯝꯂꯝꯕ ꯃꯌꯥꯝꯗꯨ ꯑꯃꯠꯇ ꯑꯣꯏꯅ ꯄꯨꯂꯞ ꯍꯧꯒꯠꯂꯛꯇꯨꯅ ꯄꯨꯛꯅꯤꯡ ꯊꯧꯒꯠꯄ ꯑꯣꯏꯅ ꯈꯨꯕꯥꯛ ꯈꯨꯔꯤ꯫ ꯂꯥꯏꯖꯁꯨ ꯐꯝꯂꯝꯕꯗꯒꯤ ꯍꯧꯒꯠꯂꯛꯇꯨꯅ ꯏꯃꯥ ꯊꯣꯏꯕꯤꯕꯨ ꯃꯈꯨꯠ ꯁꯝꯕꯤꯗꯨꯅ ꯐꯝꯐꯝ ꯇꯥꯅ ꯄꯨꯟꯁꯤꯜꯂꯝꯃꯒ ꯃꯥꯒꯤ ꯃꯐꯝꯗ ꯑꯃꯨꯛ ꯆꯪꯒꯦ ꯇꯧꯏ꯫ ꯇꯟꯖꯥꯗꯨꯗ, "ꯃꯃꯥ!" ꯂꯦꯞꯂꯝꯕ ꯄꯨꯝꯕ ꯁ꯭ꯇꯦꯖ ꯂꯣꯝꯗ ꯑꯉꯛꯄ ꯑꯃꯒ ꯂꯣꯏꯅꯅ ꯌꯦꯡꯅꯔꯛꯏ꯫ ꯅꯣꯛꯐꯦꯠ ꯇꯧꯕ ꯃꯥꯏꯊꯣꯡꯒ ꯂꯣꯏꯅꯅ ꯂꯥꯏꯖꯗ ꯌꯦꯡꯅꯩ꯫ ꯉꯥꯟꯕ ꯁ꯭ꯇꯦꯖ ꯀꯣꯑꯣꯔꯗꯤꯅꯦꯇꯔꯗꯨꯒ ꯀꯩ ꯀꯩꯅꯣ ꯈꯔ ꯍꯥꯏꯅꯈꯤ꯫ ꯉꯥꯟꯕꯅ ꯃꯇꯝ ꯑꯁꯨꯛ ꯀꯨꯏꯕꯁꯤ ꯋꯥꯈꯜꯗ ꯈꯟꯕ ꯐꯛ ꯑꯣꯏꯔꯗ꯭ꯔꯥꯅ ꯄꯥꯈꯠꯆꯈꯤꯕꯅꯤ꯫ ꯉꯁꯤꯗꯤ ꯑꯩꯈꯣꯏ ꯃꯌꯥꯝꯒꯤ ꯏꯁꯣꯔ ꯑꯣꯏꯔꯤꯕꯤ ꯃꯃꯥ ꯂꯥꯏꯖꯗ ꯊꯃꯣꯏꯒꯤ ꯑꯣꯏꯕ ꯈꯨꯗꯣꯜ ꯑꯃꯈꯛ ꯇꯝꯖꯒꯦ꯫ ꯃꯍꯧꯁꯥꯒꯤ ꯈꯨꯠꯁꯦꯝꯒꯤ ꯐꯖꯕ ꯃꯤꯠꯐꯝ ꯍꯣꯡꯕ ꯉꯝꯗꯦ ꯍꯥꯏꯅꯩ꯫ ꯑꯗꯨꯕꯨ ꯅꯨꯡꯁꯤꯕ ꯏꯃꯥꯒꯤ ꯃꯥꯏꯊꯣꯡꯅ ꯃꯍꯦꯜꯂꯤ꯫ ꯏꯃꯥꯒꯤ ꯅꯣꯛꯃꯤꯕ ꯃꯤꯅꯣꯛ, ꯃꯤꯅꯨꯡꯁꯤꯒꯤ ꯃꯤꯠꯌꯦꯡ ꯂꯣꯏꯕ ꯅꯥꯏꯗꯦ, ꯄꯟꯈꯩ ꯂꯩꯇꯦ꯫ ꯃꯆꯥ ꯀꯌꯥꯕꯨ ꯌꯣꯛꯄꯤꯗꯨꯅ ꯉꯁꯤꯒꯤ ꯃꯥꯂꯦꯝ ꯐꯝꯄꯥꯛꯁꯤꯗ ꯃꯐꯝ ꯑꯃꯃꯝ ꯄꯤꯕꯤꯔꯤꯕ ꯏꯃꯥ ꯃꯥꯒꯤ ꯊꯧꯗꯥꯡ ꯀꯌꯥꯗ ꯆꯥꯎꯔꯤꯕ ꯉꯁꯤꯒꯤ ꯇꯥꯏꯕꯪꯁꯤꯗ꯫ ꯃꯄꯣꯛ ꯇꯔꯦꯠꯂꯛꯇ ꯁꯤꯡꯕ ꯉꯝꯂꯔꯣꯏꯗꯕ ꯂꯃꯟꯅꯦ ꯏꯃꯥ ꯃꯥꯒꯤ꯫ ꯅꯨꯡꯁꯤꯕꯒꯤ ꯁꯦꯡꯂꯕ ꯏꯔꯤꯛꯄꯨ ꯈꯨꯖꯣꯛ ꯊꯟꯅ ꯄꯤꯊꯛꯄꯤꯔꯤꯕ, ꯃꯥꯂꯦꯝꯒꯤ ꯐꯖꯕ ꯀꯌꯥꯕꯨ ꯈꯪꯍꯟ ꯎꯍꯟꯕꯤꯔꯤꯕ ꯏꯃꯥꯅꯤ ꯑꯩꯈꯣꯏꯒꯤ ꯑꯄꯣꯛꯄꯤ꯫ ꯂꯣꯏꯕꯤ ꯆꯤꯡꯂꯣꯟ ꯂꯥꯜꯂꯨꯔꯕꯁꯨ, ꯃꯥꯂꯦꯝ ꯁꯤꯟ ꯊꯨꯡꯅ ꯆꯠꯂꯨꯔꯕꯁꯨ, ꯏꯃꯥꯗꯒꯤ ꯍꯦꯟꯕꯗꯤ ꯊꯦꯡꯅꯗ꯭ꯔꯦ꯫ ꯀꯌꯥꯗ ꯃꯤꯅꯨꯡꯁꯤ ꯂꯩꯔꯤꯕ, ꯀꯌꯥꯗ ꯌꯣꯛꯄꯤ ꯍꯩꯔꯤꯕ ꯏꯃꯥ꯫ ꯍꯥꯏꯅꯕ ꯂꯩ, ꯏꯃꯥꯒꯤ ꯈꯣꯡꯂꯥꯡ ꯅꯥꯝꯃꯒꯤ ꯃꯃꯜꯅ ꯊꯋꯥꯏꯗꯒꯤꯁꯨ ꯍꯦꯜꯂꯤ ꯌꯥꯝꯕ꯫ ꯏꯃꯥꯅ ꯆꯥꯒꯗꯕ ꯀꯌꯥ ꯃꯆꯥꯒꯤꯗꯃꯛ ꯏꯟꯕꯤꯈꯤꯕ, ꯁꯦꯠꯀꯗꯕ ꯀꯌꯥ ꯃꯆꯥꯒꯤꯗꯃꯛ ꯊꯣꯟꯕꯤꯈꯤꯕ, ꯃꯤꯅꯨꯡꯁꯤꯒꯤ ꯍꯧꯔꯛꯐꯝꯅꯤ ꯏꯃꯥꯗꯤ꯫ ꯏꯃꯥꯅ ꯃꯣꯃꯣꯟ ꯅꯣꯛꯂꯒ ꯊꯃꯣꯏꯅ ꯄꯦꯟꯖꯕ, ꯏꯃꯥꯅ ꯀꯞꯂꯒ ꯊꯃꯣꯏꯅ ꯋꯥꯖꯕ, ꯃꯔꯤꯅꯤ ꯇꯥꯏꯕꯪꯗ ꯇꯠꯅꯕ ꯌꯥꯔꯣꯏꯗꯕ꯫ ꯅꯨꯡꯁꯤꯕꯒꯤ ꯂꯤꯆꯤꯡ ꯂꯤꯁꯤꯡꯅ ꯆꯦꯠꯅ ꯄꯨꯜꯂꯕ ꯃꯃꯥ ꯃꯆꯥ ꯑꯣꯏꯕꯒꯤ ꯃꯔꯤꯅꯤ꯫ ꯈꯨꯔꯨꯝꯖꯒꯦ ꯏꯃꯥ ꯅꯍꯥꯛꯄꯨ, ꯊꯧꯅꯤꯖꯒꯦ ꯃꯤꯀꯨꯞ ꯈꯨꯗꯤꯡꯒꯤ꯫ ꯇꯥꯏꯕꯪ ꯁꯤꯟꯊꯥ ꯄꯥꯡꯕꯗ ꯆꯣꯛꯊꯕ ꯍꯥꯏꯕꯗꯣ ꯂꯩꯇꯅꯕ꯫ ꯏꯃꯥ, ꯅꯪꯕꯨ ꯃꯄꯣꯛ ꯈꯨꯗꯤꯡꯗ ꯑꯩꯒꯤ ꯏꯃꯥ ꯑꯣꯏꯕ ꯐꯪꯖꯒꯦꯀꯣ꯫ ꯃꯌꯥꯝ ꯑꯃꯨꯛꯀ ꯈꯨꯔꯨꯝꯖꯔꯤ꯫ ꯉꯥꯟꯕꯗꯨ ꯂꯥꯏꯖꯗ ꯌꯦꯡꯂꯒ ꯃꯃꯤꯠ ꯃꯄꯤꯔꯥ ꯆꯦꯟꯖꯩ꯫ ꯂꯥꯏꯖꯗ ꯅꯠꯇꯅ ꯑꯔꯥꯛꯄ ꯈꯨꯗꯤꯡ ꯉꯁꯤꯗꯤ ꯀꯞꯅꯗꯕ ꯀꯅꯥꯁꯨ ꯌꯥꯎꯗ꯭ꯔꯦ꯫ ꯃꯌꯥꯝꯗꯨ ꯐꯪꯁꯟ ꯂꯣꯏꯅꯗꯨꯅ ꯑꯃꯒ ꯑꯃꯒ ꯊꯥꯒꯠ ꯋꯥꯍꯩ ꯐꯣꯡꯗꯣꯛꯅꯔꯤ꯫ ꯀꯅꯥꯒꯨꯝꯕ ꯑꯃꯗꯤ ꯇꯧꯅꯔꯤꯕ ꯃꯌꯥꯝ ꯑꯗꯨꯕꯨ ꯌꯦꯡꯖꯕ ꯅꯠꯇꯅ ꯋꯥꯍꯩ ꯑꯃꯠꯇꯗꯤ ꯍꯥꯏꯖꯕ ꯉꯝꯈꯤꯗ꯭ꯔꯦ꯫ ꯂꯥꯏꯖꯅ ꯃꯈꯨꯠ ꯁꯝꯗꯨꯅ ꯂꯦꯞꯂꯤꯕ ꯑꯉꯥꯡ ꯅꯨꯄꯤ ꯃꯆꯥ ꯑꯗꯨꯕꯨ ꯅꯤꯡꯉꯝꯗꯅ ꯃꯤꯠꯂꯨ ꯄꯤꯔꯥꯡꯒ ꯂꯣꯏꯅꯅ ꯌꯦꯡꯖꯔꯤ꯫ ꯑꯩ ꯃꯐꯝꯁꯤꯗ ꯀꯨꯏꯅ ꯂꯩꯕꯒꯤ ꯍꯛ ꯂꯩꯇꯦ꯫ ꯄꯥꯞꯇꯅ ꯌꯣꯝꯂꯕ ꯃꯤꯁꯛ ꯑꯩꯒꯨꯝꯕ ꯑꯃꯅ ꯉꯁꯤꯒꯤ ꯁꯦꯡꯂꯕ ꯊꯃꯣꯏ, ꯊꯃꯣꯏ ꯑꯃꯠꯇꯒꯤ ꯑꯣꯏꯕ ꯅꯨꯡꯁꯤ ꯃꯟꯗꯤꯔ ꯑꯁꯤꯗ ꯈꯣꯡꯒꯨꯟ ꯇꯥꯕ ꯍꯧꯅꯗꯦ꯫ ꯃꯄꯥ ꯑꯃ ꯑꯣꯏꯕꯗ ꯃꯇꯤꯛ ꯆꯥꯗ꯭ꯔꯕ ꯑꯩꯅ ꯀꯌꯥꯝ ꯀꯨꯏꯅ ꯍꯤꯡꯂꯨꯒꯅꯤ? ꯅꯤꯡꯉꯝꯗꯕꯅ ꯊꯜꯂꯕ ꯊꯃꯣꯏꯗꯨꯒ ꯂꯣꯏꯅꯅ ꯃꯤꯠꯂꯨ ꯄꯤꯔꯥꯡ ꯁꯤꯟꯊꯅ ꯃꯆꯥꯕꯨ ꯑꯃꯨꯛꯇꯪꯗꯤ ꯄꯦꯟꯅ ꯌꯦꯡꯖꯔꯝꯂꯒ ꯄ꯭ꯔꯦꯝꯖꯤꯠ ꯃꯐꯝ ꯑꯗꯨ ꯊꯥꯗꯣꯛꯈꯤ꯫ ꯃꯇꯥꯡ ꯑꯁꯤꯗ ꯂꯣꯏꯖꯔꯦ꯫